ꯍꯧꯈꯤꯕ ꯃꯦꯒꯤ ꯇꯥꯡ 3 ꯀꯅꯥꯅꯕꯨ ꯀꯥꯎꯒꯗꯒꯦ ꯍꯧꯖꯤꯛ ꯃꯤꯑꯣꯏ ꯆꯥ ꯀꯌꯥꯗ ꯑꯋꯥꯕ ꯆꯩꯊꯦꯡ ꯄꯤꯔꯤ ꯃꯤꯑꯣꯏ 50,000ꯒꯤ ꯃꯊꯛꯇ ꯑꯋꯥꯕ ꯇꯥꯍꯜꯂꯤ ꯀꯌꯥ ꯑꯃꯅ ꯉꯁꯤꯁꯨ ꯂꯥꯟꯖꯦꯟꯅꯗꯨꯅ ꯑꯋꯥꯕ ꯈꯥꯡꯗꯨꯅ ꯂꯩꯔꯤ ꯃꯌꯨꯝ ꯃꯀꯩ ꯀꯌꯥꯃꯔꯨꯝ ꯃꯩ ꯊꯥꯗꯣꯛꯄꯤꯈꯤ ꯃꯁꯤꯒꯤ ꯃꯅꯨꯡꯗ ꯈꯣꯏꯁꯅꯥꯝ ꯁꯣꯃꯣꯔꯖꯤꯠ ꯆꯨꯔꯥꯆꯥꯟꯗꯄꯨꯔꯗꯒꯤ ꯃꯁꯥꯒꯤ ꯆꯍꯤ 69 ꯁꯨꯔꯕ 1965ꯒꯤ ꯃꯃꯥꯡꯗꯒꯤ ꯃꯁꯥꯒꯤ ꯏꯪꯈꯣꯜꯒꯤ ꯄꯇꯥ ꯄꯥꯏꯗꯨꯅ ꯃꯆꯥ ꯃꯔꯤ ꯑꯃꯗꯤ ꯃꯍꯥꯛꯀꯤ ꯂꯣꯏꯅꯕꯤꯒ ꯂꯣꯏꯅꯅ ꯆꯨꯔꯥꯆꯥꯟꯗꯄꯨꯔ ꯇꯥꯎꯟꯗ ꯁꯣꯃꯣꯔꯖꯤꯠ ꯃꯁꯥꯅ ꯁꯥꯏꯀꯜ ꯋꯥꯔꯛꯁꯣꯞ ꯑꯃꯗꯤ ꯁꯥꯏꯀꯜ ꯌꯣꯟꯗꯨꯅ ꯍꯤꯡꯂꯛꯂꯤꯕ ꯏꯃꯨꯡ ꯑꯃꯈꯛꯅꯤ ꯈꯣꯏꯁꯅꯥꯝ ꯁꯣꯃꯣꯔꯖꯤꯠ ꯏꯪ 1965 ꯈ꯭ꯔꯤꯁꯇꯤꯌꯟ ꯂꯥꯏꯅꯤꯡꯗ ꯊꯥꯖꯕ ꯃꯤꯑꯣꯏ ꯑꯃ ꯑꯣꯏꯅ ꯂꯥꯏꯅꯤꯡ ꯑꯁꯤꯗ ꯆꯪꯕꯒ ꯂꯣꯏꯅꯅ ꯆꯨꯔꯥꯆꯥꯟꯗꯄꯨꯔꯗ ꯂꯩꯕ ꯃꯅꯤꯄꯨꯔ ꯕꯥꯏꯕꯜ ꯆꯔꯆꯦꯁ ꯃꯤꯁꯟꯗ ꯆꯍꯤ ꯀꯌꯥ ꯆꯔꯆꯀꯤ ꯃꯦꯝꯕꯔ ꯑꯣꯏꯕꯤꯔꯝꯂꯕ ꯃꯇꯨꯡꯗ ꯇꯨꯏꯕꯨꯡ ꯐꯥꯝ ꯃꯃꯥꯡꯗ ꯂꯩꯕ ECA ꯃꯩꯇꯩ ꯁꯪꯂꯨꯞ ꯆꯔꯆꯦꯁꯇ ꯑꯃꯨꯛ ꯃꯈꯥ ꯇꯥꯅ ꯃꯍꯥꯛꯀꯤ ꯐꯦꯃꯤꯂꯤ ꯃꯦꯝꯕꯔꯁꯤꯡ ꯆꯔꯆ ꯑꯁꯤꯒꯤ ꯃꯦꯝꯕꯔ ꯑꯣꯏꯈꯤ ꯆꯨꯔꯥꯆꯥꯟꯗꯄꯨꯔ ꯗꯤꯁꯇ꯭ꯔꯤꯛꯀꯤ 59 ꯁꯥꯏꯀꯣꯠ SCꯒꯤ ꯃꯅꯨꯡ ꯆꯟꯅ ꯇꯨꯏꯕꯣꯡ ꯐꯥꯝ ꯃꯃꯥꯡꯗꯒꯤ ꯈꯣꯏꯁꯅꯥꯝ ꯁꯣꯃꯣꯔꯖꯤꯠ ꯃꯦꯒꯤ ꯇꯥꯡ 3 ꯇꯝꯊꯤꯔꯕ ꯂꯥꯟ ꯑꯗꯨꯗꯒꯤ ꯂꯥꯟꯖꯦꯟꯅꯔꯛꯇꯨꯅ ꯉꯥꯡꯈꯋꯥꯏꯗ ꯂꯩꯕ ꯃꯤꯒꯤ ꯃꯌꯨꯝ ꯑꯃꯗ ꯁꯩꯗꯥꯡꯗꯨꯅ ꯂꯩꯔꯛꯈꯤ ꯊꯣꯛꯈꯤꯕ ꯊꯧꯗꯣꯛ ꯑꯗꯨꯅ ꯃꯍꯥꯛ ꯋꯥꯈꯜ ꯌꯥꯝꯅ ꯅꯨꯡꯉꯥꯏꯈꯤꯗꯦ ꯅꯥꯗꯨꯅ ꯃꯇꯝ ꯁꯥꯡꯅ ꯂꯩꯔꯛꯈꯤ ꯑꯗꯨꯕꯨ ꯍꯧꯖꯤꯛꯇꯤ ꯃꯄꯨꯒꯤ ꯂꯩꯀꯣꯟꯗ ꯃꯍꯥꯛꯀꯤ ꯄꯨꯟꯁꯤ ꯆꯦꯡꯖꯦꯜ ꯂꯣꯏꯔꯗꯨꯅ ꯑꯋꯥꯕ ꯆꯩꯊꯦꯡ ꯀꯌꯥꯒ ꯂꯣꯏꯅꯅ ꯉꯁꯤꯗꯤ ꯃꯌꯨꯝ ꯃꯩ ꯇꯨꯝꯅ ꯃꯩ ꯊꯥꯗꯣꯛꯄꯤꯈ꯭ꯔꯕ ꯂꯥꯟꯖꯦꯟꯅꯔꯛꯇꯨꯅ ꯃꯁꯥꯒꯤ ꯂꯝꯗꯝ ꯑꯁꯤꯗ ꯇꯣꯜꯂꯕ ꯇꯥꯔꯕ ꯑꯃꯒꯨꯝ ꯂꯩꯔꯛꯈꯤꯕ ꯉꯁꯤꯗꯤ ꯇꯥꯏꯕꯪ ꯊꯥꯗꯣꯛꯇꯨꯅ ꯆꯠꯈ꯭ꯔꯦ ꯃꯍꯥꯛ ꯏꯔꯥꯡ ꯑꯁꯤꯅ ꯃꯔꯝ ꯑꯣꯏꯔꯒ ꯋꯥꯈꯜ ꯂꯩꯅꯥ ꯅꯥꯗꯨꯅ ꯃꯍꯥꯛ ꯂꯩꯔꯛꯈꯤꯕꯅꯤ ꯑꯗꯨꯕꯨ ꯈꯥꯡꯕ ꯌꯥꯕ ꯈꯥꯡꯂꯝꯂꯕ ꯃꯇꯨꯡꯗ ꯑꯋꯥꯕ ꯆꯩꯅꯥ ꯄꯨꯝꯅꯃꯛ ꯊꯥꯗꯣꯛꯂꯝꯗꯨꯅ ꯑꯋꯥꯏꯕ ꯃꯤꯒꯤ ꯃꯌꯨꯝ ꯑꯗꯨꯗ ꯇꯥꯏꯕꯪ ꯊꯥꯗꯣꯛꯇꯨꯅ ꯆꯠꯈ꯭ꯔꯦ ꯂꯩꯍꯧꯔꯤ ꯃꯍꯥꯛꯀꯤ ꯃꯆꯥ ꯃꯁꯨꯁꯤꯡꯗꯤ ꯉꯁꯤꯁꯨ ꯃꯍꯥꯛꯀ ꯀꯥꯏꯅꯕꯒꯤ ꯁꯦꯠꯅ ꯈꯥꯏꯅꯕꯒꯤ ꯑꯋꯥꯕ ꯆꯩꯅꯥ ꯀꯌꯥ ꯃꯔꯨꯝ ꯄꯨꯗꯨꯅ ꯉꯁꯤꯁꯨ ꯏꯃꯨꯡ ꯃꯅꯨꯡꯅ ꯁꯣꯜꯂꯤ ꯀꯔꯝꯕ ꯃꯇꯝꯗ ꯃꯈꯣꯏ ꯍꯥꯟꯅꯒꯨꯝꯅ ꯃꯐꯝ ꯑꯗꯨꯗ ꯅꯨꯡꯁꯤ ꯆꯥꯟꯅꯅ ꯂꯩꯔꯛꯈꯤꯒꯗꯒꯦ ꯃꯈꯣꯏꯒꯤ ꯑꯋꯥꯕꯗꯤ ꯆꯩꯊꯦꯡ ꯑꯁꯤ ꯐꯪꯂꯕꯇꯅ ꯈꯪꯒꯅꯤ ꯆꯩꯊꯦꯡ ꯑꯁꯤ ꯐꯪꯗꯕ ꯃꯤꯁꯤꯡꯅ ꯃꯈꯣꯏꯒꯤ ꯑꯋꯥꯕ ꯈꯪꯂꯣꯏ ꯀꯔꯝꯕ ꯃꯇꯝꯗ ꯑꯃꯨꯛ ꯍꯟꯅ ꯃꯈꯣꯏ ꯍꯥꯟꯅꯒꯨꯝꯅ ꯃꯁꯥꯒꯤ ꯏꯪꯈꯣꯜꯗ ꯂꯩꯕ ꯐꯪꯒꯗꯒꯦ ꯍꯥꯏꯗꯨꯅ ꯉꯁꯤꯁꯨ ꯈꯧꯔꯥꯡꯅ ꯉꯥꯏꯔꯤ ꯑꯁꯤꯒꯨꯝꯕ ꯑꯋꯥꯕ ꯀꯌꯥꯁꯤ ꯀꯌꯥꯝ ꯀꯨꯏꯅ ꯈꯥꯡꯗꯨꯅ ꯂꯩꯈꯤꯒꯅꯤ ꯃꯦ 3ꯗꯒꯤ ꯃꯅꯤꯄꯨꯔꯗ ꯇꯥꯍꯩꯗꯕ ꯑꯗꯨꯒ ꯇꯣꯉꯥꯟꯕ ꯑꯋꯥꯕ ꯊꯧꯗꯣꯛ ꯀꯌꯥ ꯑꯃ ꯂꯦꯞꯇꯅ ꯊꯣꯛꯂꯤ ꯏꯟꯗꯤꯌꯥ ꯂꯩꯉꯥꯛꯅ ꯁꯤꯒꯨꯝꯕ ꯊꯧꯗꯣꯛꯁꯤꯡ ꯑꯁꯤ ꯉꯁꯤ ꯐꯥꯎꯕ ꯇꯥꯁꯤꯟꯅꯗꯅ ꯎꯠꯁꯤꯟꯅꯗꯅ ꯂꯩꯕꯒꯤ ꯃꯃꯤ ꯑꯣꯏ ꯉꯁꯤꯗꯒꯤꯅ ꯃꯇꯝ ꯈꯔꯒꯤ ꯃꯃꯥꯡꯗꯁꯨ ꯑꯩꯈꯣꯏꯒꯤ ꯇꯣꯉꯥꯟꯕ ꯔꯤꯂꯤꯐ ꯀꯦꯝꯞ ꯀꯌꯥꯗ ꯑꯩꯈꯣꯏꯒꯤ ꯏꯁꯥꯕꯨ ꯑꯥꯠꯃꯥꯘꯥꯠ ꯇꯧꯔꯒ ꯁꯤꯖꯕꯒꯤ ꯊꯧꯗꯣꯛ ꯀꯌꯥ ꯑꯃ ꯊꯣꯛꯈ꯭ꯔꯦ ꯂꯣꯏꯅꯅ ꯁꯣꯃꯣꯔꯖꯤꯠꯁꯨ ꯃꯁꯥꯒꯤ ꯄꯣꯛꯅꯐꯝ ꯂꯝꯗꯝ ꯃꯁꯥꯒꯤ ꯈꯣꯏꯔꯤꯅꯐꯝ ꯇꯥꯐꯝ ꯑꯣꯏꯔꯤꯕ ꯆꯨꯔꯥꯆꯥꯟꯗꯄꯨꯔꯗꯒꯤ ꯂꯥꯟꯖꯦꯜꯂꯛꯇꯨꯅ ꯉꯥꯡꯈꯂꯋꯥꯏꯒꯤ ꯃꯤꯒꯤ ꯌꯨꯝꯗ ꯁꯩꯗꯥꯡꯗꯨꯅ ꯂꯩꯕ ꯑꯗꯨꯒꯨꯝꯕ ꯏꯃꯨꯡ ꯑꯃ ꯑꯣꯏꯕ ꯁꯦꯟ ꯊꯨꯝ ꯂꯩꯇꯕꯅ ꯂꯥꯌꯦꯡꯕ ꯉꯝꯍꯧꯗꯕꯅ ꯍꯥꯏꯔꯤꯕ ꯊꯧꯗꯣꯛꯁꯤ ꯊꯣꯛꯈꯤꯕꯅꯤ ꯑꯗꯨꯕꯨ ꯑꯩꯈꯣꯏꯅ ꯍꯥꯏꯔꯤꯕ ꯊꯧꯗꯣꯛꯁꯤꯡ ꯑꯁꯤ ꯀꯌꯥꯝ ꯀꯨꯏꯅ ꯃꯈꯥ ꯇꯥꯅ ꯇꯥꯛꯈꯤꯒꯗꯒꯦ ꯍꯥꯏꯕꯁꯤꯗꯤ ꯋꯥꯍꯪ ꯑꯣꯏ ꯃꯔꯝ ꯑꯁꯤꯅ ꯃꯅꯤꯄꯨꯔ ꯂꯩꯉꯥꯛ ꯑꯃꯗꯤ ꯁꯦꯟꯇ꯭ꯔꯦꯜ ꯂꯩꯉꯥꯛꯅ ꯑꯁꯤꯒꯨꯝꯕ ꯊꯧꯗꯣꯛꯁꯤꯡ ꯑꯁꯤ ꯃꯈꯥ ꯇꯥꯅ ꯊꯣꯛꯇꯅꯕꯒꯤꯗꯃꯛꯇ ꯑꯀꯟꯕ ꯆꯦꯛꯁꯤꯟ ꯊꯧꯔꯥꯡ ꯂꯧꯈꯠꯄꯒꯤ ꯇꯉꯥꯏꯕ ꯐꯗꯕ ꯑꯗꯨ ꯂꯩꯔꯤ ꯍꯥꯏꯕ ꯋꯥꯐꯝꯁꯤꯅꯤ ꯉꯁꯤ ꯑꯩꯈꯣꯏꯅ ꯄꯥꯎꯗꯝꯖꯔꯤꯕ ꯅꯔꯦꯁ ꯁꯒꯣꯜꯁꯥꯏꯝ ꯗꯥꯏꯃꯟ TV ꯏꯝꯐꯥꯜ